ꯐꯣꯟꯗꯒꯤ ꯖꯨꯡꯀꯣꯛꯅ ꯅꯣꯛꯂꯛꯄꯗꯨ ꯌꯨꯍꯦꯟꯅ ꯇꯥꯏ꯫ ꯊꯣꯏꯔꯦꯝꯕꯅ ꯍꯟꯗꯛꯁꯨ ꯖꯨꯡꯀꯣꯛꯀ ꯇꯤꯟꯅꯕꯅꯤ ꯍꯥꯏꯕꯗ ꯅꯣꯞꯇꯦ, ꯃꯥꯁꯨ ꯀꯔꯦꯝꯅꯕ ꯑꯗꯨꯛꯀꯤ ꯃꯇꯤꯛ ꯍꯩ꯫ ꯊꯣꯏꯔꯦꯝꯕꯅ ꯅꯇꯤꯛꯁꯨ ꯅꯠꯇꯅ ꯅꯪꯅ ꯅꯨꯡꯁꯤꯕꯨ ꯐꯥꯕꯒꯤ ꯅꯕꯨꯡꯒꯤ ꯃꯅꯥꯛꯇ ꯆꯠꯆꯔꯒꯦꯅ ꯍꯥꯏꯔꯕ ꯅꯠꯇ꯭ꯔꯣ? ꯅꯨꯡꯁꯤ ꯍꯧꯒꯠꯂꯛꯏ꯫ ꯃꯥ ꯉꯁꯥꯏꯗꯒꯤ ꯁꯥꯟꯅꯔꯤꯕ ꯋꯥꯔꯤ ꯄꯨꯝꯕ ꯇꯥꯗꯨꯅ ꯂꯩꯕꯅꯤ꯫ ꯌꯨꯍꯦꯟꯒ ꯖꯨꯡꯀꯣꯛꯀ ꯁꯥꯟꯅꯈꯤꯕꯗꯨꯁꯨ ꯃꯥ ꯇꯥꯍꯧꯏ꯫ ꯅꯨꯡꯁꯤꯅ ꯆꯪꯂꯛꯇꯨꯅ ꯌꯨꯍꯦꯟꯒꯤ ꯃꯃꯥꯏꯗ ꯈꯨꯄꯥꯛꯅ ꯊꯥꯏ꯫ ꯃꯤꯐꯠꯇ, ꯍꯨꯔꯥꯟꯕ, ꯑꯩꯅ ꯅꯉꯣꯟꯗ ꯀꯔꯤ ꯂꯥꯟꯈ꯭ꯔꯕꯒꯦ? ꯅꯪꯅ ꯑꯩꯕꯨ ꯑꯁꯨꯛ ꯑꯣꯜꯂꯤꯕꯁꯦ? ꯌꯨꯍꯦꯟ ꯈꯨꯝꯂꯛꯇꯦ꯫ ꯊꯣꯏꯔꯦꯝꯕꯅ ꯌꯨꯍꯦꯟꯒꯤ ꯃꯈꯨꯠꯇꯒꯤ ꯐꯣꯟꯗꯨ ꯃꯨꯜꯂꯤ꯫ ꯖꯨꯡꯀꯣꯛ, ꯖꯨꯡꯀꯣꯛꯅ ꯅꯨꯡꯁꯤꯗꯣ ꯃꯌꯨꯝꯗ ꯐꯖꯅ ꯊꯤꯟꯕꯤꯔꯝꯃꯣ꯫ ꯊꯤꯟꯗꯤ ꯀꯩꯗꯧꯔꯒꯦ? ꯃꯥ ꯑꯩꯒꯤ ꯅꯥꯛꯇ ꯄꯣꯔꯛꯑꯣ꯫ ꯍꯣꯏ ꯍꯣꯏ ꯄꯣꯔꯛꯑꯒꯦ, ꯑꯗꯨꯗꯤ ꯊꯝꯃꯦ꯫ ꯐꯣꯟ ꯊꯝꯈꯤꯕꯒ ꯌꯨꯍꯦꯟꯒꯤ ꯃꯈꯨꯠꯇ ꯐꯣꯟꯗꯨ ꯑꯃꯨꯛ ꯄꯤꯁꯤꯜꯂꯤ꯫ ꯌꯨꯍꯦꯟ ꯁꯥꯎꯅ ꯌꯦꯡꯂꯛꯏ꯫ ꯁꯥꯎꯕ ꯅꯠꯇꯅ ꯀꯔꯤꯗꯤ ꯇꯧꯔꯨꯅꯤ? ꯇꯧꯔꯨꯕ ꯈꯨꯗꯤꯡꯗ ꯖꯨꯡꯀꯣꯛꯅ ꯌꯦꯠꯇꯨꯅ ꯂꯩꯕꯁꯤꯗ ꯄ꯭ꯔꯣꯛ ꯄ꯭ꯔꯣꯛ ꯆꯥꯛꯄ ꯍꯥꯏꯕꯗꯨ ꯑꯣꯏꯔꯤ꯫ ꯑꯁꯨꯝꯅ ꯌꯨꯍꯦꯟꯕꯨ ꯄꯨꯂꯤꯁ ꯄꯥꯔꯁꯣꯅꯦꯜ ꯈꯔꯅ ꯖꯨꯡꯀꯣꯛꯀꯤ ꯃꯅꯥꯛ ꯇꯝꯅ ꯄꯨꯈꯤ꯫ ꯊꯣꯏꯔꯦꯝꯕꯅ ꯅꯨꯡꯁꯤꯕꯨ ꯃꯌꯨꯝ ꯇꯝꯅ ꯄꯨꯈꯤ꯫ ꯖꯨꯡꯀꯣꯛ ꯈꯨꯕꯥꯛ ꯈꯨꯔꯒ ꯋꯦꯜꯀꯝ ꯋꯦꯜꯀꯝ꯫ ꯌꯨꯍꯦꯟꯕꯨ ꯄꯨꯗꯨꯅ ꯆꯪꯂꯛꯏ ꯄꯨꯂꯤꯁ ꯄꯥꯔꯁꯣꯅꯦꯜ ꯈꯔꯅ꯫ ꯖꯨꯡꯀꯣꯛꯅ ꯃꯤꯁꯇꯔ ꯌꯨꯍꯦꯟ, ꯑꯩꯒꯤꯗ ꯂꯥꯛꯄꯗꯤ ꯀꯔꯤꯅ ꯁꯦꯕꯥ ꯇꯧꯅꯤ? ꯌꯨꯍꯦꯟ ꯁꯥꯎꯅ ꯌꯦꯡꯂꯛꯏ꯫ ꯖꯨꯡꯀꯣꯛ ꯅꯣꯡꯃꯩ ꯁꯠꯇꯣꯔꯛꯇꯨꯅ ꯌꯨꯍꯦꯟꯗ ꯅꯝꯃꯤ꯫ ꯁꯤ ꯄꯥꯝꯕ꯭ꯔꯥ ꯅꯠꯇ꯭ꯔꯒ ꯅꯪꯒꯤ ꯑꯄꯥꯝꯕ ꯈꯜꯂꯣꯅꯦ? ꯌꯨꯍꯦꯟꯅ ꯑꯩꯒꯤ ꯕꯕꯥ ꯊꯥꯗꯣꯛꯑꯣ꯫ ꯖꯨꯡꯀꯣꯛ ꯅꯣꯛꯇꯨꯅ ꯂꯩ꯫ ꯌꯨꯍꯦꯟ ꯑꯃꯨꯛꯁꯨ ꯁꯥꯎꯅ ꯖꯨꯡꯀꯣꯛ꯫ ꯖꯨꯡꯀꯣꯛ ꯌꯥꯝ ꯂꯦꯝꯅ ꯑꯩ ꯅꯪꯒꯨꯝꯕ ꯅꯠꯇꯦ꯫ ꯁꯣꯜꯂꯕ ꯑꯍꯟꯁꯤꯗ ꯑꯩꯅ ꯈꯨꯠ ꯊꯥꯔꯒ ꯑꯩꯒꯤ ꯑꯄꯥꯝꯕ ꯐꯪꯒꯗꯕ ꯅꯠꯇꯦ꯫ ꯑꯩꯒꯤ ꯌꯦꯛꯅꯕꯗꯤ ꯚꯦꯂꯤꯛꯅꯤ, ꯃꯗꯨꯃꯛꯅ ꯅꯪꯕꯨ ꯍꯧꯖꯤꯛ ꯐꯥꯎꯕ ꯍꯤꯡꯗꯨꯅ ꯊꯝꯕꯅꯤ꯫ ꯅꯠꯇ꯭ꯔꯕꯗꯤ ꯅꯪꯁꯨ ꯅꯌꯥꯝꯕꯒꯤ ꯃꯅꯥꯛꯇ ꯊꯥꯕꯤꯔꯝꯃꯅꯤ꯫ ꯑꯩ ꯄꯥꯝꯗꯕ ꯅꯠꯇꯦ, ꯁꯤꯕ ꯀꯤꯗꯨꯅ ꯆꯦꯟꯒꯗꯕꯁꯨ ꯅꯠꯇꯦ꯫ ꯑꯩꯅ ꯍꯟꯖꯤꯟ ꯍꯟꯖꯤꯟ ꯊꯥꯗꯣꯛꯏ ꯍꯥꯏꯗꯨꯅ ꯃꯇꯨꯡ ꯅꯨꯡꯁꯤꯕꯨ ꯄꯨꯗꯨꯅ ꯆꯠꯀꯦ ꯈꯜꯂꯕꯗꯤ ꯄꯨꯟꯁꯤꯒꯤ ꯋꯥꯈꯜ ꯈꯟꯕ ꯉꯝꯗꯅꯕ ꯅꯀꯣꯛ ꯃꯆꯥ ꯑꯃ ꯄꯥꯜꯂꯤꯗꯣ ꯊꯨꯒꯥꯏꯒꯗꯕꯅꯤ ꯈꯪꯉꯨ꯫ ꯌꯨꯍꯦꯟ ꯑꯗꯨꯃꯛ ꯈꯨꯝꯂꯛꯇꯦ꯫ ꯉꯥꯏꯍꯥꯛꯀꯤ ꯋꯥꯈꯜꯗ ꯂꯥꯛꯄꯗꯨꯅ ꯇꯨꯡꯗ ꯀꯔꯤ ꯑꯣꯏꯅꯤ ꯈꯟꯕ ꯉꯝꯗꯅ ꯇꯧꯔꯕꯗꯤ ꯑꯁꯣꯏꯕ ꯂꯥꯛꯑꯦ ꯍꯥꯏꯕꯗꯣ ꯈꯪꯉꯨ꯫ ꯊꯕꯛ ꯑꯃ ꯇꯧꯕꯗ ꯇꯔꯦꯠ ꯇꯔꯥ ꯊꯣꯛꯅ ꯈꯟꯊꯕ ꯇꯝꯃꯨ꯫ ꯌꯨꯍꯦꯟꯅ ꯑꯩ ꯅꯪꯒꯤ ꯑꯦꯗꯚꯥꯏꯁ ꯇꯥꯒꯦ ꯂꯥꯛꯄ ꯅꯠꯇꯦ꯫ ꯖꯨꯡꯀꯣꯛꯇꯨ ꯃꯆꯤꯟ ꯅꯥꯝꯃ ꯆꯤꯡꯈꯠꯂꯒ ꯅꯣꯛꯂꯒ ꯍꯨꯏꯗ ꯋꯥ ꯉꯥꯡꯂꯕꯗꯤ ꯍꯨꯏꯗꯨꯅ ꯂꯧꯁꯤꯟꯕ ꯉꯝꯃꯨ ꯍꯥꯏꯗꯨꯅꯤ꯫ ꯃꯥꯗꯤ ꯃꯥꯒꯤ ꯃꯊꯧ ꯈꯣꯡꯕꯁꯤꯗꯒꯤ ꯍꯦꯟꯅ ꯍꯩꯇꯕꯅꯤ꯫ ꯑꯩꯕꯨ ꯍꯨꯏꯅꯤ ꯁꯤꯅꯤꯅꯦ? ꯍꯨꯏ ꯂꯛꯇꯒꯤ ꯈ꯭ꯋꯥꯏꯗꯒꯤ ꯄꯪꯕ ꯍꯨꯏ꯫ ꯌꯨꯍꯦꯟ ꯁꯥꯎꯅ ꯐꯨꯛ ꯍꯧꯒꯠꯂꯤ꯫ ꯖꯨꯡꯀꯣꯛꯅ ꯅꯀꯣꯛ ꯄꯥꯜꯂꯤꯗꯣ ꯈꯟꯊꯅꯕꯅꯤ꯫ ꯌꯨꯍꯦꯟ ꯃꯄꯥꯗ ꯌꯦꯡꯂꯛꯏ꯫ ꯃꯄꯥꯒꯤ ꯃꯇꯧꯗꯨꯗ ꯑꯃꯨꯛ ꯇꯞꯊꯩ꯫ ꯅꯄꯥꯁꯦ ꯄꯨꯗꯨꯅ ꯆꯠꯈꯣ꯫ ꯌꯨꯍꯦꯟ ꯀꯔꯤꯁꯨ ꯈꯨꯝꯗ ꯃꯄꯥꯒꯤ ꯃꯅꯥꯛꯇ ꯆꯪꯗꯨꯅ ꯃꯄꯥꯕꯨ ꯄꯨꯗꯨꯅ ꯆꯠꯈꯤ꯫ ꯖꯨꯡꯀꯣꯛꯇꯨ ꯍꯧꯖꯤꯛꯁꯨ ꯑꯗꯨꯃꯛ ꯅꯣꯛꯂꯤ꯫ ꯅꯨꯃꯤꯗꯥꯡꯒꯤ ꯃꯇꯝꯅꯤ꯫ ꯊꯣꯏꯔꯦꯝꯕꯅ ꯖꯨꯡꯀꯣꯛ꯫ ꯖꯨꯡꯀꯣꯛꯅ ꯀꯩꯅꯣ? ꯑꯥꯏ ꯈꯨꯈꯨꯝ ꯐꯥꯎꯗꯤ ꯀꯩꯅꯣꯝ ꯍꯥꯏꯒꯦ ꯇꯧꯕꯅꯦ, ꯑꯩꯕꯨ ꯍꯥꯏꯈꯤꯁꯤꯔꯅꯦ? ꯀꯩꯅꯣ ꯁꯠ ꯍꯥꯏꯔꯛꯑꯣ꯫ ꯅꯪ ꯅꯨꯡꯁꯤꯁꯦ ꯅꯨꯡꯁꯤꯕ꯭ꯔꯥ? ꯖꯨꯡꯀꯣꯛꯇꯨ ꯋꯥꯍꯪꯗꯨꯗ ꯅꯣꯛꯐꯦꯠ ꯇꯧꯔꯛꯏ꯫ ꯊꯣꯏꯔꯦꯝꯕꯅ ꯈꯨꯝꯃꯛꯑꯣ꯫ ꯖꯨꯡꯀꯣꯛ ꯅꯣꯛꯃꯤ ꯅꯨꯡꯁꯤ, ꯑꯩ ꯈꯪꯉꯦꯕ꯫ ꯈꯪꯂꯗꯤ ꯅꯪ ꯌꯥꯅꯕ ꯁꯤꯟꯕ ꯀꯩꯗꯧꯒꯦ? ꯏꯀꯥꯏꯕ ꯌꯥꯝ ꯈꯪꯗꯤꯌꯦ꯫ ꯏꯀꯥꯏꯔꯨꯔ ꯀꯩꯗꯧꯅꯤ? ꯌꯥꯔꯦ ꯑꯩ ꯊꯝꯖꯧꯔꯒꯦ ꯑꯔꯤꯕ꯫ ꯖꯨꯡꯀꯣꯛ ꯅꯣꯛꯂꯝꯕꯗꯨ ꯆꯞ ꯂꯦꯞꯄꯤ꯫ ꯊꯃꯣꯏꯗ ꯑꯋꯥꯕ ꯑꯃ ꯐꯥꯎꯔꯛꯏ꯫ ꯃꯄꯤ ꯔꯥꯁꯨ ꯆꯦꯜꯂꯛꯏ꯫
ꯑꯗꯣ ꯊꯣꯏꯔꯦꯝꯕꯅ ꯀꯩꯗꯧꯔꯒꯦ ꯀꯞꯄꯤꯔꯣ? ꯖꯨꯡꯀꯣꯛ ꯃꯄꯤꯗ ꯁꯠ-ꯁꯠ ꯇꯩꯊꯣꯛꯏ꯫ ꯑꯩꯅ ꯃꯥ ꯅꯨꯡꯁꯤ ꯍꯥꯏꯕꯁꯦ ꯍꯥꯏꯔꯣꯏ꯫ ꯀꯩꯗꯧꯔꯒꯦ? ꯀꯩꯒꯤꯅꯣ? ꯑꯩꯅ ꯃꯥ ꯅꯨꯡꯁꯤꯔꯕꯗꯤ ꯃꯥꯒꯤ ꯄꯨꯟꯁꯤꯕꯨ ꯄꯤꯈꯝꯅꯕꯤꯈꯤꯅꯤ꯫ ꯑꯩ ꯃꯥꯕꯨꯗꯤ ꯀꯟꯅꯤꯡꯉꯤ꯫ ꯃꯥꯒ ꯆꯠꯈ꯭ꯔꯕꯗꯤ ꯑꯩ ꯍꯤꯡꯅꯤꯡꯂꯔꯣꯏ꯫ ꯃꯇꯝ ꯀꯨꯏꯅ ꯅꯣꯛꯂꯨꯗ꯭ꯔꯕ ꯑꯩꯒꯤ ꯃꯤꯅꯣꯛ ꯄꯨꯝꯕ ꯃꯥꯅ ꯄꯤꯕꯅꯤ꯫ ꯊꯃꯣꯏꯒꯤ ꯑꯋꯥꯕ ꯄꯨꯝꯕ ꯃꯥꯒꯤ ꯁꯛꯇꯝ ꯌꯦꯡꯖꯗꯨꯅ ꯀꯣꯛꯆꯕꯅꯤ꯫ ꯃꯥꯒꯤ ꯁꯛꯇꯝ ꯏꯃꯥꯡꯗꯒꯤ ꯃꯨꯟꯕꯤꯈꯤꯅꯨ꯫ ꯑꯩ ꯃꯥꯒꯤ ꯁꯛꯇꯝ ꯌꯦꯡꯖꯗꯨꯅ ꯑꯋꯥꯕ ꯀꯣꯛꯆꯒꯦ꯫ ꯃꯥꯒꯤ ꯄꯨꯟꯁꯤꯕꯨ ꯉꯥꯛ ꯁꯦꯟꯗꯨꯅ ꯊꯣꯏꯒꯤ ꯅꯤꯡꯕ ꯊꯨꯡꯕꯗꯤ ꯈꯟꯖꯔꯒꯦ꯫ ꯃꯇꯝ ꯀꯨꯏꯅ ꯐꯥꯎꯔꯨꯗ꯭ꯔꯕ ꯆꯩꯅꯥ ꯑꯃ ꯉꯁꯤ ꯅꯧꯍꯧꯅꯧꯅ ꯐꯥꯎꯔꯛꯄꯒꯨꯝ ꯊꯃꯣꯏꯗꯨ ꯆꯩꯅꯥ ꯐꯪꯂꯔꯦ꯫ ꯅꯨꯄꯥ ꯑꯣꯏꯖꯔꯕꯁꯨ ꯅꯨꯄꯥ ꯅꯠꯇꯕꯒꯨꯝ ꯀꯞꯂꯛꯂꯦ꯫ ꯑꯗꯨꯛ ꯊꯃꯣꯏ ꯀꯟꯕ ꯅꯨꯄꯥ ꯃꯥꯅ ꯆꯤꯡꯂꯦꯝꯕ ꯅꯨꯄꯥꯁꯤ ꯉꯁꯤꯗꯤ ꯅꯨꯡꯁꯤꯕꯨ ꯅꯨꯡꯁꯤ ꯈꯪꯂꯛꯄ ꯃꯤꯀꯨꯞꯁꯤꯗ ꯊꯃꯣꯏꯗꯨ ꯊꯦꯝꯖꯤꯟꯕ ꯉꯝꯇ ꯅꯤꯡꯉꯥꯏ ꯇꯧꯔꯛꯄꯒꯨꯝ ꯇꯧꯔꯤ꯫ ꯊꯣꯏꯔꯦꯝꯕꯁꯨ ꯈꯪꯕ ꯉꯝꯃꯤ ꯖꯨꯡꯀꯣꯛꯅ ꯇꯨꯃꯤꯟꯅ ꯂꯩꯈꯤꯕꯁꯤꯗ ꯃꯥ ꯀꯔꯤ ꯐꯤꯚꯝꯗ ꯂꯩꯔꯝꯒꯅꯤ ꯍꯥꯏꯕꯗꯨ꯫ ꯑꯉꯥꯡ ꯑꯣꯏꯔꯤꯉꯩꯗꯒꯤ ꯃꯥꯒ ꯂꯩꯔꯛꯄꯅꯤ꯫ ꯑꯗꯨꯅ ꯃꯥꯒꯤ ꯃꯃꯥꯏ ꯌꯦꯡꯕꯗ ꯈꯪꯕ ꯉꯝꯕ ꯊꯣꯏꯔꯦꯝꯕꯅꯤ꯫ ꯃꯥꯒꯤ ꯃꯔꯨꯞꯀꯤ ꯃꯈꯣꯜ ꯇꯥꯕꯗ ꯀꯔꯤ ꯇꯧꯏ ꯍꯥꯏꯕ ꯐꯥꯎ ꯈꯪꯕꯅꯤ꯫ ꯃꯣꯏ ꯑꯅꯤꯁꯤ ꯒ꯭ꯌꯥꯟ ꯇꯥꯔꯛꯄꯗꯒꯤ ꯂꯣꯏꯅꯗꯨꯅ ꯂꯥꯛꯄꯅꯤ꯫ ꯃꯥꯅ ꯅꯨꯡꯁꯤ ꯍꯥꯏꯔꯣꯏ ꯍꯥꯏꯕꯒꯤ ꯃꯔꯝꯁꯨ ꯈꯪꯏ꯫ ꯊꯣꯏꯒꯤ ꯊꯧꯗꯣꯛꯇꯨ ꯅꯨꯡꯁꯤꯗꯒꯤ ꯇꯥꯍꯟꯅꯤꯡꯗꯕꯒꯤꯅꯦ ꯍꯥꯏꯕꯁꯨ ꯈꯪꯏ꯫ ꯊꯣꯏꯒꯤ ꯊꯧꯗꯣꯛꯇꯨꯅ ꯃꯔꯝ ꯑꯣꯏꯗꯨꯅ ꯃꯥꯕꯨ ꯍꯦꯛ ꯄꯣꯛꯄ ꯃꯄꯥ ꯏꯕꯨꯡꯉꯣ ꯁꯅꯥꯇꯣꯝꯕꯕꯨ ꯋꯥꯔꯧꯗꯨꯅ ꯉꯁꯤꯐꯥꯎ ꯃꯄꯥꯅ ꯍꯥꯏꯕ ꯋꯥ ꯇꯥꯗ ꯃꯥꯒꯤ ꯅꯤꯡꯕꯗ ꯇꯧꯗꯨꯅ ꯃꯄꯥꯕꯨ ꯃꯆꯥꯒꯤ ꯃꯤꯅꯨꯡꯁꯤ ꯃꯆꯦꯠ ꯑꯃꯐꯥꯎ ꯐꯪꯍꯟꯗ ꯑꯁꯨꯛ ꯀꯨꯏꯕ ꯆꯍꯤ ꯀꯌꯥꯁꯤ ꯂꯥꯛꯄꯅꯤ꯫ ꯊꯣꯏꯔꯦꯝꯕꯗꯨ ꯉꯥꯏꯍꯥꯛ ꯇꯨꯃꯤꯟꯅ ꯂꯩꯔꯝꯃꯕ ꯃꯇꯨꯡ ꯇꯞꯅ ꯊꯦꯝꯕ ꯑꯣꯏꯅ ꯍꯥꯏꯔꯛꯏ꯫ ꯐꯔꯦꯁꯦ, ꯑꯗꯨ ꯕꯕꯥꯅ ꯌꯥꯔꯗꯤ ꯌꯥꯔꯕ ꯅꯠꯇ꯭ꯔꯣ? ꯖꯨꯡꯀꯣꯛ ꯈꯨꯝꯂꯛꯇ꯭ꯔꯦ꯫ ꯊꯣꯏꯔꯦꯝꯕꯗꯨ ꯇꯞꯅ ꯌꯥꯝ ꯁꯦꯔꯤꯌꯁ ꯑꯣꯏꯅ ꯑꯃꯨꯛ ꯍꯥꯏꯔꯛꯏ꯫ ꯕꯕꯥꯅ ꯅꯨꯡꯁꯤꯒꯤ ꯋꯥꯔꯤ ꯄꯨꯝꯕ ꯈꯪꯕꯅꯤ꯫ ꯕꯕꯥ ꯍꯧꯖꯤꯛꯇꯤ ꯌꯥꯝ ꯋꯥꯅ ꯅꯪꯒꯤ ꯃꯍꯧꯁꯥꯒꯤ ꯃꯤꯅꯣꯛꯇꯕꯨ ꯉꯥꯏꯔꯤꯕꯅꯤ꯫ ꯕꯕꯥꯕꯨ ꯑꯗꯨ ꯀꯨꯏꯅ ꯋꯥꯔꯧꯒꯅꯨ꯫ ꯃꯄꯥ ꯑꯃꯅ ꯃꯆꯥꯕꯨ ꯀꯌꯥꯃꯨꯛ ꯌꯥꯝꯅ ꯅꯨꯡꯁꯤꯕ ꯅꯪꯗꯤ ꯈꯪꯂꯣꯏ ꯖꯨꯡꯀꯣꯛ꯫ ꯊꯣꯏꯔꯦꯝꯕ, ꯑꯩꯅ ꯊꯥꯖꯩ ꯕꯕꯥꯅ ꯅꯨꯡꯁꯤꯕꯨ ꯁꯣꯏꯗꯅ ꯌꯥꯔꯛꯀꯅꯤ ꯍꯥꯏꯕ꯫ ꯖꯨꯡꯀꯣꯛ ꯄꯦꯟꯗꯅ ꯅꯨꯡꯁꯤꯁꯦ ꯂꯨꯈ꯭ꯔꯥꯕꯤꯅꯤ꯫ ꯂꯥꯏꯔꯕ ꯄꯥꯝꯗꯕꯤ ꯕꯕꯥꯅ ꯂꯨꯈ꯭ꯔꯥꯕꯤ ꯀꯩꯗꯧꯅꯨꯡꯗꯁꯨ ꯄꯥꯝꯃꯣꯏ꯫ ꯊꯣꯏꯒꯤ ꯃꯤꯍꯥꯠꯇꯣ ꯅꯨꯡꯁꯤꯗ ꯇꯥꯍꯟꯕꯤꯒꯅꯨ꯫ ꯑꯩꯒꯤ ꯏꯃꯥꯃꯛꯇꯨꯗ ꯅꯨꯡꯁꯤ ꯍꯩꯇ꯫ ꯋꯥ ꯃꯈꯥ ꯇꯥꯕ ꯉꯝꯗ ꯆꯞ ꯂꯦꯞꯇꯨꯅ ꯏꯃꯤꯠꯁꯤꯅ ꯌꯦꯡꯕ ꯉꯝꯈꯤꯗꯕꯅꯤ꯫ ꯑꯗꯨꯒꯤ ꯃꯤꯍꯥꯠꯇꯣ ꯃꯉꯣꯟꯗꯗꯤ ꯊꯣꯛꯍꯟꯅꯤꯡꯗꯦ꯫ ꯑꯩ ꯅꯨꯡꯁꯤꯕꯨ ꯄꯨꯟꯁꯤꯒꯤ ꯑꯣꯏꯅ ꯏꯃꯤꯠꯁꯤꯅ ꯎꯕ ꯐꯪꯖꯒꯦ꯫ ꯃꯗꯨꯅ ꯄꯨꯟꯁꯤꯁꯦ ꯄꯦꯟꯊꯣꯛꯆꯔꯒꯦ꯫ ꯊꯣꯏꯔꯦꯝꯕ ꯋꯥꯈꯜ ꯀꯌꯥ ꯈꯜꯂꯒ ꯑꯃꯨꯛ ꯍꯥꯏꯔꯛꯏ꯫ ꯐꯔꯦꯁꯦ, ꯅꯪꯁꯨ ꯄꯣꯊꯥꯔꯣ, ꯄꯨꯡꯁꯦ ꯊꯦꯡꯖꯤꯜꯂꯛꯑꯦ꯫ ꯖꯨꯡꯀꯣꯛ ꯈꯨꯝꯂꯛꯇꯦ, ꯐꯣꯟꯗꯨ ꯄꯠꯀꯛꯏ꯫ ꯊꯣꯏꯔꯦꯝꯕꯗꯨ ꯅꯨꯡꯉꯥꯏꯇꯅ ꯌꯦꯡꯂꯛꯏ ꯐꯣꯟꯗꯨꯗ꯫ ꯃꯄꯥꯟ ꯊꯣꯡꯗ ꯋꯥꯗꯕ ꯁꯥꯔꯁꯨ ꯊꯃꯣꯏꯗ ꯆꯩꯅꯥ ꯀꯌꯥ ꯐꯨꯝꯗꯨꯅ ꯊꯝꯕ ꯉꯝꯕ ꯅꯪꯅ ꯉꯁꯤꯗꯤ ꯈꯪꯉꯤ ꯑꯩꯁꯨ ꯅꯪꯅ ꯅꯨꯡꯁꯤꯕꯨ ꯀꯌꯥꯒꯤ ꯃꯇꯤꯛ ꯅꯨꯡꯁꯤꯕ꯫ ꯖꯨꯡꯀꯣꯛ ꯐꯣꯟꯗꯨ ꯊꯝꯈꯤꯕꯒ ꯊꯣꯏꯒꯤ ꯐꯣꯇꯣꯗꯨꯕꯨ ꯄꯨꯊꯣꯔꯛꯇꯨꯅ ꯑꯩꯅ ꯂꯝꯂꯥꯟꯕꯤ ꯀꯅꯥꯕꯨ ꯅꯨꯡꯁꯤꯈꯤ ꯍꯥꯏꯗꯨꯅ ꯅꯪ ꯑꯩꯕꯨ ꯋꯥꯔꯧꯒꯅꯨꯀꯣ꯫ ꯑꯩ ꯅꯪꯕꯨꯗꯤ ꯅꯨꯡꯁꯤꯈꯤꯕꯅꯤ꯫ ꯅꯪꯒꯨꯝꯅ ꯃꯥꯁꯨ ꯂꯥꯏꯕꯛ ꯊꯤꯕꯤꯅꯤ꯫ ꯃꯥꯒꯤ ꯄꯨꯟꯁꯤꯕꯨꯗꯤ ꯅꯪꯒꯨꯝꯅ ꯂꯥꯏꯕꯛ ꯊꯤꯕꯤ ꯑꯣꯏꯍꯟꯕ ꯑꯩ ꯄꯥꯝꯗꯦ꯫ ꯃꯁꯤꯒꯤꯗꯃꯛ ꯅꯪ ꯗꯗꯥꯕꯨ ꯋꯥꯔꯧꯒꯅꯨꯀꯣ꯫ ꯖꯨꯡꯀꯣꯛꯇꯨ ꯃꯄꯤ ꯇꯥꯅ ꯌꯦꯡꯉꯤ꯫ ꯑꯃꯨꯛꯁꯨ ꯃꯄꯤꯗꯨ ꯁꯠ-ꯁꯠ ꯇꯩꯊꯣꯛꯇꯨꯅ ꯌꯥꯝ ꯊꯧꯅꯥ ꯂꯩꯅ ꯑꯩ ꯄꯨꯝꯅꯃꯛ ꯃꯥꯌꯣꯛꯅꯒꯅꯤ꯫ ꯃꯊꯪꯒꯤ ꯅꯨꯃꯤꯠꯅꯤ꯫ ꯌꯨꯍꯦꯟꯗꯨ ꯃꯄꯥꯒꯤ ꯃꯅꯥꯛꯇ ꯆꯪꯂꯛꯇꯨꯅ ꯃꯄꯥꯕꯨ ꯍꯤꯗꯥꯛ ꯄꯤꯖꯔꯤ꯫ ꯕꯕꯥ, ꯅꯆꯥ ꯀꯔꯤ ꯇꯧ ꯍꯥꯏꯕꯅꯣ? ꯇꯥꯃꯣꯒꯤ ꯂꯃꯟꯁꯤꯡꯗꯅ ꯇꯣꯛꯑꯣ ꯍꯥꯏꯕ꯭ꯔꯥ? ꯅꯠꯇ꯭ꯔꯒ ꯑꯩ ꯃꯤꯅꯨꯡꯁꯤ ꯂꯩꯇꯕ ꯁꯍꯤꯡ ꯆꯥꯕ ꯑꯣꯏꯔꯣ ꯍꯥꯏꯕ꯭ꯔꯥ? ꯑꯩ ꯈꯪꯗ꯭ꯔꯦ꯫ ꯑꯩꯒꯤ ꯈꯣꯡꯊꯥꯡ ꯀꯗꯣꯝꯗꯅꯣ? ꯖꯣꯏꯗꯨ ꯋꯥ ꯉꯥꯡꯕ ꯉꯝꯗ꯭ꯔꯕꯁꯨ ꯂꯣꯏꯅ ꯈꯪꯉꯤ꯫
Machana ngangliba pumba wahi amata haibati ngamda mitlu pirang sintha ningamdana yengli. Yuhen mapagi makhut paichetuna. Baba, ayam pataba, ayam wakal theba sikulayam kitra. Mamana na kwenda ba machane haibada chapchai. Aisu imale jeramabadi asuna tawamoiko. Imana tamobusu worklamabadi pataba tabakse tawramoiko. Aikoi tamodu lehamganiko. Joy wa ngambadi ngamda ningamdana kapli. Sor honba ngamda masada phungalai. Mataududa Yuhen pakatna. Baba. Joy laymai thakta tarai. Baba, se kidoroge. Sangsinduna mapabu hogatpi. Joy wana holamba sordu lepkri. Baba, se hogalo. Se echana jare. Baba, namchat kinuwo. Se baba. Mapagi masadu nomdana kaujai. Joy kudakta thawai lankri. Chatkri thawai su hakchangdagi. Thawai ga hakchangga kainakri. Yuhen mapagi thawai yaudraba hakchangda konjaduna. Baba, necha kanaga leho haibano. Nakoi puna chakraga. Nakoi na amata hoiduna chakraga. Baba, ai wari. Baba, mitpawo. Nupa ama changaltuna yengei. Mataududa pakatna. Sure. Yuhen kaplaga. Chakru nakoi. Chakru. Nakoi pumba ai butadutuna. Mama, tamo. Nakoi ginakta chakri babasu. Ai amata ngaiba babasu. Macha ai punukshide haiduna. Nupadu yengba ngamdre. Mana asukuina lerakpasida Yuhena kappa ujarakdre. Mama lekidabadi mana piklibu oibana kapkide. Belik sikibasu kapkide. Singnabagi wakhalakibani. Nupadu khangba ngami Yuhen kayamuk yamna thamoi kairabagi haibadu. Yuhen magi sangsarsi madongai silakpasida hingba phawtrabagum taurare. Baba, necha amuk hana fataba thabak tauroi. Baba abusu wahalaroi. Baba, nangalakhu. Nachagi saktamsi yenglaku. Karigi idum thamambalo. Heiso, pap chelaba macha ayoina lokshinbiba kaitobage. Ai hiningdre. Ai khangbu wari michakse. Nachabu maini lakte chingchiduna chatkiganu baba. Jungkoksu breakfast sari. Sanatombatu khumma rei khanglaba wahangdu hanglai. Thoiba, nang bababu uharuribra. Khumlakte khangi khumla aroi haiba atubu hanglibani wahangdu pirakte pakhumsu. Sanatombadu nokre tawrai. Jungkok ithathajadana. Aina karigi waraudoinu baba. Waraubagi itiksu nachade. Sanatombadu ngakna yenglai. Thajadana yam thajadana. Ngakfam sutoi. Wahang se hang na suhang krabani. Pakum phangda tokhibani. Ngasidi pakum pirai. Mana waraude harabasu. Sanatomba khangba ngami. Madudi magi machana mabu chimbanda waraude harabasu. Thamoidari warauri haiba. Nupi ahal adusu ngaklibani. Jungkoktu fat amuk chatki chabadu loisiladuna. Sanatombadu harauna nupi ahal duda yenglai. Nupi dusu harauna. Maibungo, thoibana haidubu. Sanatombana. Thoibana mapaibu waruri haiba ai khangi. Machinda waraude haijarabasu. Thoibana mapaibudi warurabani. Jungkoktu magi kada changlaktuna dress loisinduna magi thabaki damak chatnaba thurai. Garage ta khamliba garidu thauduna chatki. Jungkok mol tamna laktuna yengsili. Awat apa yenglamnaba matung pram da muk chatki. Joy ki asiba hakchangdu mai thakre. Yuhen ningamda kapli. Nungshina fi saringida lahido changla ami. Nene ai chalage ko. Nungshi lahiba manam nambiduna. Oi phajana chalu ko. Nene chale.
ꯑꯗꯨ ꯍꯥꯏꯔꯝꯂꯒ ꯂꯩꯍꯤꯗꯨ ꯆꯦꯟꯈꯤ꯫ ꯅꯨꯡꯁꯤ ꯅꯣꯛꯇꯨꯅ ꯍꯩꯃꯥ ꯇꯞꯅ ꯆꯠꯂꯨꯅꯦ꯫ ꯂꯩꯍꯤ ꯑꯗꯨꯒ ꯇꯥꯕꯤꯕꯖꯥꯠ ꯅꯠꯇꯦ꯫ ꯅꯨꯡꯁꯤꯗꯨ ꯅꯣꯛꯇꯨꯅ ꯌꯦꯡꯖꯍꯧꯏ꯫ ꯅꯨꯡꯁꯤ ꯑꯃꯨꯛ ꯐꯤꯗ ꯃꯥꯏ ꯑꯣꯟꯁꯤꯟꯈ꯭ꯔꯦ꯫ ꯊꯕꯥꯗꯨ ꯊꯣꯛꯂꯛꯑꯝꯃꯤ꯫ ꯂꯩꯍꯤ ꯆꯠꯈ꯭ꯔꯕꯣ? ꯆꯠꯈ꯭ꯔꯦ ꯏꯅꯝꯃ꯫ ꯍꯩꯃꯥ ꯀꯩꯝꯇꯒ ꯍꯥꯏꯔꯝꯗꯦꯅꯦ꯫ ꯑꯩꯉꯣꯟꯗ ꯍꯥꯏꯔꯝꯃꯕꯅꯤ꯫ ꯃꯁꯤꯗꯤ ꯅꯨꯡꯁꯤꯗꯨ ꯄꯥꯡꯒꯟꯗꯦꯝꯗꯨ ꯍꯨꯟꯗꯨꯅ ꯇꯥꯆꯧꯗꯤ ꯐꯣꯟ ꯇꯧꯔꯛꯇ꯭ꯔꯤꯕꯣ ꯉꯁꯤꯒꯤ? ꯇꯧꯔꯛꯇꯦꯗ꯫ ꯊꯕꯛ ꯆꯤꯟꯖꯥꯠꯂꯥ? ꯆꯤꯜꯂꯦ ꯍꯥꯏꯕꯅꯤ꯫ ꯑꯗꯨꯅꯅꯤꯗꯅ ꯑꯁꯨꯛ ꯅꯨꯡꯁꯤꯈ꯭ꯔꯕ ꯏꯅꯝꯃꯗ ꯀꯩꯝ ꯍꯥꯏꯔꯛꯇ꯭ꯔꯤꯗꯤ꯫ ꯊꯕꯥ ꯅꯣꯛꯇꯨꯅ ꯑꯣꯏꯔꯝ ꯇꯥꯏ꯫ ꯅꯨꯡꯁꯤꯁꯨ ꯅꯣꯛꯂꯛꯏ꯫ ꯑꯅꯤꯗꯨ ꯅꯣꯛꯃꯤꯟꯅꯔꯤ꯫ ꯊꯣꯏꯔꯦꯝꯕ ꯖꯨꯡꯀꯣꯛꯇ ꯀꯣꯜ ꯇꯧꯔꯛꯏ꯫ ꯍꯜꯂꯣ ꯖꯨꯡꯀꯣꯛꯅ ꯀꯩꯗꯧꯔꯦ? ꯀꯥꯏꯗ ꯂꯩꯒꯦ? ꯐꯥꯔꯝꯗ꯫ ꯄꯥꯎ ꯑꯃ ꯇꯥꯔꯕꯣ? ꯀꯩ ꯄꯥꯎꯅꯣ? ꯌꯥꯝ ꯅꯨꯡꯉꯥꯏꯇꯦ꯫ ꯀꯩꯅꯣ ꯁꯠ ꯍꯥꯏꯔꯛꯑꯣ, ꯅꯨꯡꯉꯥꯏꯇꯦ ꯇꯧ ꯂꯩꯔꯅꯨ꯫ ꯊꯣꯏꯔꯦꯝꯕ ꯁꯣꯔ ꯑꯃ ꯍꯣꯟꯗꯣꯛꯏ꯫ ꯖꯨꯡꯀꯣꯛꯅ ꯀꯩꯅꯣ ꯍꯣꯃꯣꯔꯣ ꯅꯪ? ꯊꯣꯏꯔꯦꯝꯕꯗꯨ ꯃꯇꯤꯟ ꯀꯨꯠ ꯌꯣꯜꯂꯒ ꯖꯨꯡꯀꯣꯛꯅ ꯅꯪ ꯍꯥꯏꯔꯣꯏꯗꯕ ꯅꯠꯇ꯭ꯔꯣ? ꯐꯔꯦ ꯊꯝꯃꯣ꯫ ꯍꯥꯏꯒꯦ ꯀꯔꯤꯅꯣꯅꯦ? ꯖꯨꯡꯀꯣꯛ ꯉꯥꯏꯔꯤ ꯃꯇꯥꯒꯨꯝ ꯇꯨꯃꯤꯟ ꯂꯩ꯫ ꯌꯨꯍꯦꯟꯗꯣ? ꯌꯨꯍꯦꯟ ꯃꯄꯥꯗꯨ ꯂꯩꯇ꯭ꯔꯦ꯫ ꯖꯨꯡꯀꯣꯛ ꯀꯛꯅ ꯀꯩꯕ? ꯀꯀꯥꯖꯣꯏ ꯂꯩꯇ꯭ꯔꯦ꯫ ꯃꯇꯧ ꯀꯔꯝꯅ? ꯈꯪꯗꯦ, ꯌꯨꯍꯦꯟꯗꯣ ꯌꯥꯝ ꯅꯨꯡꯉꯥꯏꯇꯦ꯫ ꯃꯥꯅ ꯐꯠꯇ꯭ꯔꯁꯨ ꯑꯁꯤꯒꯨꯝꯕ ꯑꯋꯥꯕ ꯃꯇꯝꯗꯗꯤ ꯌꯥꯝ ꯅꯨꯡꯁꯤꯕ ꯐꯥꯎꯏ꯫ ꯖꯨꯡꯀꯣꯛ ꯉꯛꯅ ꯇꯥꯔꯤ꯫ ꯊꯣꯏꯔꯦꯝꯕꯅ ꯃꯥꯗꯣ ꯌꯥꯝ ꯀꯞꯄ ꯃꯥꯜꯂꯦ꯫ ꯑꯩꯒꯤ ꯑꯉꯥꯡꯉꯩ ꯃꯥꯕꯨ ꯁꯦꯟꯅꯗꯨꯅ ꯊꯝꯕꯁꯤꯡꯗꯨꯅ ꯍꯥꯏꯔꯛꯄꯅꯤ꯫ ꯖꯨꯡꯀꯣꯛꯅ ꯃꯥꯁꯨ ꯆꯠꯈ꯭ꯔꯕ? ꯊꯣꯏꯔꯦꯝꯕꯁꯤ ꯃꯤꯅꯨꯡꯁꯤ ꯌꯥꯝꯅ ꯆꯥꯎꯏ꯫ ꯑꯍꯜ ꯎꯕ ꯌꯥꯗꯦ꯫ ꯃꯇꯦꯡ ꯄꯥꯡꯗꯣꯏꯗ ꯇꯧ ꯂꯩꯕꯅꯤ꯫ ꯃꯄꯤꯁꯨ ꯅꯧꯒꯜꯂꯤ꯫ ꯊꯣꯏꯔꯦꯝꯕꯁꯨ ꯋꯥ ꯉꯥꯡꯂꯛꯇꯦ꯫ ꯖꯨꯡꯀꯣꯛꯁꯨ ꯇꯨꯃꯤꯟꯅ ꯂꯩ ꯉꯥꯏꯍꯥꯛꯇꯤ꯫ ꯑꯅꯤꯗꯨ ꯋꯥ ꯑꯃꯠꯇ ꯉꯥꯡꯅꯗꯦ꯫ ꯑꯁꯣꯝꯗꯅ ꯔꯤꯆꯥꯔꯗꯇꯨ ꯃꯥꯒꯤ ꯅꯨꯄꯤꯗ ꯀꯣꯜ ꯇꯧꯔꯛꯑꯝꯃꯤ꯫ ꯊꯕꯥꯗꯨ ꯉꯛꯅ ꯌꯦꯡꯉꯤ꯫ ꯊꯕꯛ ꯂꯩ ꯍꯥꯏꯔꯝꯂꯒ ꯇꯧꯔꯛꯄꯁꯤꯗ ꯉꯛꯄ ꯇꯥꯕꯅꯤ꯫ ꯃꯣꯏꯇꯥꯆꯧ? ꯔꯤꯆꯥꯔꯗꯅ ꯑꯉꯥꯡꯈꯩ ꯂꯩꯕ꯭ꯔꯥ? ꯂꯩꯇꯦ, ꯀꯩꯗꯧꯕ ꯌꯥꯎꯔꯒꯦ? ꯔꯤꯆꯥꯔꯗ ꯌꯥꯝ ꯅꯨꯡꯉꯥꯏꯇꯅ ꯑꯩꯈꯣꯏ ꯂꯣꯏꯅꯃꯛ ꯍꯟꯕ ꯇꯥꯔꯦ꯫ ꯀꯩꯗꯧꯕ ꯌꯥꯎꯔꯒꯦ ꯃꯣꯏꯇꯥꯆꯧ? ꯇꯟꯖꯥꯗꯨꯗ ꯅꯨꯡꯁꯤꯁꯨ ꯆꯪꯂꯛꯑꯝꯃꯤ꯫ ꯅꯨꯡꯁꯤꯅ ꯏꯅꯝꯃ, ꯕꯦꯝ ꯏꯅꯝꯃ ꯁꯤꯗ ꯂꯩꯌꯦ꯫ ꯅꯨꯡꯁꯤ ꯆꯪꯂꯛꯇꯨꯅ ꯇꯥꯆꯧꯔꯣ? ꯃꯥꯅꯤ, ꯊꯕꯛ ꯂꯩ ꯍꯥꯏꯗꯥꯏꯅꯦ? ꯔꯤꯆꯥꯔꯗꯅ ꯕꯦꯝꯂꯥ? ꯃꯥꯁꯨ ꯇꯥꯍꯜꯂꯨ꯫ ꯊꯕꯥꯅ ꯂꯥꯎꯗ ꯁ꯭ꯄꯤꯀꯔ ꯊꯥꯔꯛꯏ꯫ ꯔꯤꯆꯥꯔꯗꯅ ꯕꯦꯝ ꯅꯪꯕꯨ ꯀꯩꯗꯧꯔꯝꯃꯤꯅꯣ? ꯅꯨꯡꯁꯤꯅ ꯐꯤ ꯁꯥꯔꯝꯕꯅꯤ꯫ ꯑꯩ ꯉꯁꯤ ꯍꯜꯂꯛꯑꯅꯤ꯫ ꯑꯩꯈꯣꯏꯒꯤ ꯃꯄꯨꯗꯨꯒꯤ ꯃꯄꯥ ꯂꯩꯈꯤꯗ꯭ꯔꯦ, ꯑꯗꯨꯅ ꯍꯟꯅꯕ ꯍꯥꯏꯔꯛꯏ꯫ ꯃꯇꯝ ꯈꯔꯗꯤ ꯊꯕꯛ ꯁꯨꯔꯔꯣꯏ꯫ ꯅꯨꯡꯁꯤꯅ ꯃꯇꯧ ꯀꯔꯝꯅꯅꯣ? ꯌꯨꯝꯗ ꯂꯥꯛꯑꯒ ꯍꯥꯏꯔꯒꯦ꯫ ꯋꯥꯔꯤ ꯄꯨꯝꯕ ꯌꯨꯝꯗ ꯂꯥꯛꯑꯒ ꯉꯥꯡꯅꯔꯁꯦ꯫ ꯍꯣꯏ ꯇꯥꯆꯧ꯫ ꯊꯕꯥꯅ ꯐꯖꯅ ꯂꯥꯛꯎꯀꯣ꯫ ꯏꯍꯦ, ꯑꯩꯕꯨ ꯀꯗꯥꯏꯗ ꯑꯃꯨꯛ ꯆꯠꯈꯣ ꯍꯥꯏꯅꯣ? ꯍꯣ ꯂꯩꯗꯅ꯫ ꯅꯨꯡꯁꯤ ꯅꯣꯛꯇꯨꯅ ꯑꯩꯗ ꯊꯣꯛꯆꯍꯧꯔꯒꯦ꯫ ꯅꯨꯡꯁꯤ ꯅꯣꯛꯇꯨꯅ ꯊꯣꯛꯈꯤ꯫ ꯊꯕꯥ ꯅꯣꯛꯇꯨꯅ ꯂꯩꯍꯧꯏ꯫ ꯔꯤꯆꯥꯔꯗꯅ ꯐꯔꯦꯅꯦ ꯑꯗꯨꯅ꯫ ꯑꯣ ꯐꯔꯦꯁꯤꯅ꯫ ꯐꯔꯦꯁꯦ, ꯑꯩꯁꯨ ꯊꯝꯃꯒꯦ, ꯂꯥꯛꯅꯕ ꯇꯧꯔꯒꯦ, ꯑꯃꯨꯛ ꯊꯦꯡꯈꯤꯅꯤ꯫ ꯍꯣꯏ ꯍꯣꯏ, ꯊꯝꯃꯦ ꯊꯝꯃꯦ꯫ ꯐꯣꯟꯗꯨ ꯊꯝꯈꯤꯕꯒ ꯔꯤꯆꯥꯔꯗꯇꯨ ꯍꯟꯅꯕ ꯃꯐꯤ ꯃꯔꯣꯟ ꯌꯣꯝꯈ꯭ꯔꯦ꯫ ꯊꯕꯥꯁꯨ ꯊꯣꯛꯂꯛꯇꯨꯅ ꯃꯥꯒꯤ ꯀꯣꯟꯗ ꯀꯥꯗꯨꯅ ꯐꯤꯗꯨ ꯁꯥꯕ ꯍꯧꯏ꯫ ꯃꯅꯝꯃꯒ ꯃꯆꯤꯟꯒꯗꯨ ꯃꯥꯏ ꯃꯥꯏ ꯑꯣꯟꯁꯤꯟꯅꯗꯨꯅ ꯁꯥꯔꯤ ꯐꯤꯗꯨ꯫ ꯁꯟꯙ꯭ꯌꯥ ꯃꯇꯝ ꯑꯣꯏꯔꯛꯇꯨꯅ ꯅꯨꯡꯁꯤꯗꯨ ꯍꯧꯒꯠꯇꯨꯅ ꯊꯕꯛ ꯏꯪꯈꯥꯡ ꯂꯣꯏꯁꯤꯜꯂꯤ꯫ ꯖꯨꯡꯀꯣꯛꯁꯨ ꯉꯁꯤꯗꯤ ꯈꯔ ꯉꯟꯅ ꯍꯜꯂꯛꯏ꯫ ꯒꯥꯔꯤꯗꯨ ꯒꯦꯔꯦꯖꯇ ꯊꯧꯖꯤꯜꯂꯤ꯫ ꯒꯥꯔꯤꯗꯒꯤ ꯀꯨꯝꯊꯗꯨꯅ ꯏꯃꯨꯡꯗ ꯆꯪꯂꯛꯏ꯫ ꯃꯥꯅ ꯆꯪꯂꯛꯄꯗ ꯁꯅꯥꯇꯣꯝꯕꯗꯨ ꯇꯤꯚꯤ ꯌꯦꯡꯗꯨꯅ ꯂꯩꯔꯝꯃꯤ꯫ ꯃꯍꯧꯁꯥꯒꯨꯝ ꯁꯅꯥꯇꯣꯝꯕꯅ ꯃꯆꯥꯗ ꯀꯧꯖꯔꯛꯏ꯫ ꯊꯣꯏꯕ, ꯅꯪ ꯍꯜꯂꯛꯑꯕ? ꯖꯨꯡꯀꯣꯛ ꯇꯞꯅ ꯈꯨꯝꯃꯛꯏ꯫
Baba, ale, ngasi dak sang se, nungai te na halaba. Shana tombadu ngakni yinglai, machana baba haina kauruktaba kumja masing yamlakli. Ngasi itha thajatana machana baba haina kaurupasida, mapa oibagi thamoidu uba ngamlaktre. Mapa oiba kanana khaurang naijaba baba haina kaurupadu, ngasi di taba phanglabada mapa oibadu mitludagi pirang sintharei. Jungkook tapna changaktuna mapagi nakta phamtharei. Baba, Shana tombadu kapnok taurei. Ai, ichana kai haninga. Jungkook mapagi taragliba mapidu tapna taithopi. Baba, atumna kokano. Shana tombana. Baba lankre, Baba lankre. Ichabu mapa aina wishaw phawanduna thamkhibani. Ipagi thoiba. Jungkook mapagi adugumlaba matawduda kapkanu yadre. Baba, nachana matum kuina bababu inthokduna thamkhibagi. Aisa yam phateko. Shana tombadu machana masangamde haikibadu ningsinglakduna. Yare yare, nangsu nasangamde haidai potha jawro. Baba, changone. Jungkook tapna hugatuna changki. Sana tomba nukhe tawna yengjahawi. Nupi ahal adu changai. Sana tombana. Ibema, thuibasi mapa oibu kauramine. Nupi ahal aduna. Ha, kahinga isibo. Ahigi ichana mapa oibu warautrene. Nupi ahal du nukhe tawrai. Kaadani phone ani du wari sanari. Thoirembana. As, Baba na rauram dawda, ai mi ta ure. Jungkook na. Yama rawi. Adudi nungsigi wada haudo asidana. Madu yade. Fana oiduna su madudi yade. Nang wakhal khanbanadi fagani. Ai, khanbi haba khalabani. Nangi su oidawa pota nangna senaduna thamba habase. Mina nungsida karini haikini. Nangdi nupani, aduga mana nupi. Nang aini haise adradi nungsibu senarnu, mabu halanu. Magi punsida lakpa khudongtiba khudimak madu mayap nasani. Jungkook pakatna. Madu yade. Thoirembasu nokfe tawna. Kaigi adriba. Natti nangbo adumna kiyam kuina leki haibano. Babasu mamung pamangani. Masunaga sanabado yingyamgani. Khana oidunasu ai nungsibu phawe. Adunani aina haise masina pumnamki yaifa oigani. Ai khangdre. Aigi lambise kadhomdano. Aigi lambise mamsile chatpa ngamdre. Jungkook, nang adumna tawgadaba nate wakhaldo khalo. Jungkook khanba yaba khalaba tungda tapna hairei. Ai nungsigu luhongani. Thoiremba nokhe tawrai magi maruki adugumba matawduda. Jungkook amuksu hairei yam thawna leina nupa manba matawda. Ai mabu nungsi haigani. Thoiremba maya karaga. Oi, thumandro dude. Shinatra nang nupamise. Hoide pakhangariba oida kuisu kumankhre laima phom thadokpa yareba. Haidokni. Natine kuibu kuidriboba. Aikhoi miyam chaksanabada nangna pakhang oibagi ikaidana chaba yawyadabada sidagidi yarnine. Hoine, aida ngairamnani pakhangse. Ataidi machabu pakhang lisabi farabanida chahido yengodana. Jungkook ikaina. As, yamdi yamlabani. Ani ni thibada taramanga sudorabani. Thoirembadu noklaga. Ado nangi taloidudi ama thibida taramanga faramatra. Oine, shurumgiroine. Khattana class 9 mayum panthokrabanina. Oira, nangi dudi haimandra. Aishu hainingba nateda. Hainingda nungum kalaba thamoidudagi haireiraba. Aibu thamoi kaliba. Kanbagi natro. Sanglaba chahi kayadu natu amata koidengai leireida.
ꯑꯗꯨꯒꯤ ꯅꯠꯇꯦ ꯅꯨꯡꯁꯤ ꯊꯦꯡꯅꯗꯕꯒꯤꯅꯤ ꯁꯤꯗꯤ ꯍꯦꯟꯖꯜꯂꯝꯃꯤꯅ